ꯁꯤ ꯕꯦꯠꯁꯇ ꯆꯠꯁꯦ ꯍꯥꯏꯅꯕꯅꯤꯅ ꯀꯣꯏꯕꯗꯨ ꯆꯥꯛ ꯏꯁꯤꯡꯒ ꯅꯦꯅꯥ ꯇꯥꯅ ꯆꯥꯊꯣꯛꯂꯕ ꯃꯇꯨꯡ ꯆꯠꯂꯁꯦ ꯍꯥꯏꯅ ꯂꯩꯅꯕꯅꯤ꯫ ꯑꯗꯨꯅ ꯑꯌꯨꯛꯀꯤ ꯆꯥꯛꯇꯣ ꯊꯣꯡꯒꯠꯂꯤ ꯏꯔꯩꯅꯨꯅ ꯇꯧꯔꯒ꯫ ꯆꯤꯀꯟ ꯆꯥꯁꯦ ꯍꯥꯏꯕꯒꯤ ꯑꯗꯥꯋꯥꯏ ꯃꯅꯥꯛ ꯅꯛꯄꯗꯒꯤ ꯆꯤꯀꯟ ꯈꯔ ꯂꯧꯔꯨꯔꯦ꯫ ꯑꯗꯨꯒ ꯊꯣꯡꯒꯠꯅꯕ ꯃꯔꯣꯏ ꯃꯄꯥꯡ ꯁꯦꯝꯖꯤꯟꯅꯗꯨꯅ ꯂꯩ꯫ ꯃꯈꯣꯏ ꯃꯔꯤꯗꯨ ꯄꯨꯟꯅ ꯀꯤꯆꯟꯗ ꯂꯩꯕꯅꯤ꯫ ꯏꯔꯩꯅꯨꯅ ꯇꯤꯜꯍꯧ ꯆꯅꯝ ꯁꯦꯝꯂꯤ꯫ ꯌꯥꯏꯁꯅꯥꯒ ꯍꯤꯌꯥꯏꯔꯦꯜꯒꯗꯤ ꯐꯣꯟ ꯃꯦꯠꯇꯨꯅ ꯂꯩ꯫ ꯃꯇꯣꯝꯇ ꯈꯛ ꯇꯧꯗꯨꯅ ꯂꯩꯕ ꯑꯗꯨꯗ ꯅꯨꯡꯉꯥꯏꯇ꯭ꯔꯕ ꯃꯥꯜꯂꯤ꯫ ꯃꯥꯂꯦꯝꯗꯨ ꯏꯀꯣꯏ ꯀꯣꯏꯗ ꯆꯪꯁꯤꯜꯂꯒ ꯁꯦꯝꯕꯗꯨ ꯃꯥꯁꯨ ꯌꯥꯎꯁꯤꯜꯂꯤ꯫ ꯌꯥꯏꯁꯅꯥ ꯐꯣꯟ ꯃꯦꯠꯅ ꯃꯦꯠꯅ, "ꯆꯤꯀꯟꯁꯦ ꯈꯔ ꯍꯥꯎꯅ ꯊꯣꯡꯁꯤꯀꯣ, ꯃꯍꯤꯒ ꯌꯥꯎꯍꯟꯗꯕꯤꯗ ꯅꯞ ꯅꯞ ꯂꯥꯎꯅ ꯉꯧꯁꯤ꯫ ꯑꯗꯣ ꯑꯩꯗꯤ ꯊꯣꯡꯕꯗꯤ ꯍꯩꯇꯦꯍꯦ, ꯑꯍꯩꯕ ꯑꯃꯅ ꯊꯣꯡꯉꯨ꯫" ꯍꯥꯟꯅ ꯀꯟꯊꯣꯔꯛꯂꯤꯕꯅꯤ ꯃꯥꯒꯤ ꯃꯇꯧꯗꯣ꯫ ꯃꯉꯣꯟꯗ ꯊꯣꯡꯉꯣ ꯀꯥꯏꯅ ꯍꯥꯏꯔꯛꯀꯗꯕꯁꯤ ꯃꯉꯥꯏꯔꯦ꯫ ꯏꯔꯩꯅꯨꯗꯤ ꯀꯩꯁꯨ ꯍꯥꯏꯖꯗꯦ, ꯑꯗꯨꯕꯨ ꯃꯥꯂꯦꯝꯗꯤ ꯇꯥꯅꯤꯡꯂꯨꯗ꯭ꯔ ꯃꯥꯜꯂꯦ, ꯑꯗꯨꯅ ꯍꯥꯏꯔꯛꯂꯝꯃꯤ꯫ "ꯑꯣ, ꯑꯍꯥꯎꯅꯗꯤ ꯆꯥꯅꯤꯡꯕ, ꯑꯗꯨꯒ ꯊꯣꯡꯕꯅ ꯍꯩꯕ꯭ꯔꯥꯁꯨ ꯍꯩꯇꯕ꯫ ꯐꯖꯩꯅꯦ ꯋꯥꯔꯤꯁꯦ꯫" ꯅꯨꯄꯤ ꯑꯁꯤꯗ ꯇꯤꯡ ꯂꯥꯎꯅ ꯄꯥꯜꯂ ꯃꯥꯜꯂꯤ, ꯈꯨꯝꯂꯛꯏ꯫ "ꯍꯣꯏ, ꯑꯩꯈꯣꯏꯗꯤꯅꯦ, ꯄꯤꯛꯂꯤꯉꯩꯗꯒꯤ ꯑꯩꯈꯣꯏ ꯐꯦꯃꯤꯂꯤꯅ ꯏꯃꯨꯡꯒꯤ ꯊꯕꯛ ꯏꯪꯈꯥꯡꯁꯦ ꯀꯌꯥ ꯌꯥꯎꯍꯜꯂꯛꯇꯕ, ꯑꯗꯨꯅ ꯀꯩꯝꯇ ꯍꯩꯖꯗꯦ ꯍꯥꯏꯇꯥꯔꯦ꯫" "ꯍꯩꯇ꯭ꯔꯦ ꯍꯥꯏꯔꯒ ꯂꯩꯊꯣꯛꯇꯧ ꯁꯔꯨꯛꯄꯨꯗꯤ ꯈꯔ ꯈꯔ ꯇꯝꯁꯤꯟꯕ ꯌꯥꯗ꯭ꯔꯣ? ꯆꯍꯤꯁꯨ ꯑꯉꯥꯡꯗꯤ ꯑꯣꯏꯔꯝꯃꯔꯣꯏ꯫ ꯈꯔ ꯂꯩꯔꯒꯗꯤ ꯌꯨꯝ ꯄꯥꯟꯒꯦ ꯍꯥꯏꯔꯅꯤ꯫ ꯀꯩꯝ ꯍꯩꯇ꯭ꯔꯗꯤ ꯀꯃꯥꯏꯅ ꯇꯧꯗꯣꯏꯕ?" ꯀꯩꯅꯣ ꯈꯪꯗꯦ, ꯃꯥꯂꯦꯝꯅ ꯑꯁꯦꯡ ꯑꯁꯦꯡꯕ ꯍꯦꯛ ꯍꯥꯏꯔꯛꯄꯁꯤ ꯌꯥꯏꯁꯅꯥꯒꯤ ꯊꯃꯣꯏꯗ ꯇꯤꯡ ꯄꯥꯜꯂꯕꯅꯤꯅ ꯍꯦꯛꯇ ꯁꯥꯎꯅꯤꯡꯉꯤ꯫ "ꯍꯩꯒꯦꯔꯥ ꯍꯩꯔꯣꯏꯒꯦꯔꯥ, ꯌꯨꯝꯕꯨ ꯄꯥꯜꯂꯗꯤ ꯑꯩꯈꯣꯏꯁꯨ ꯑꯩꯅ ꯉꯝꯅꯕ ꯇꯧꯖꯅꯤ ꯀꯩꯅꯣ꯫" ꯃꯇꯥꯡ ꯆꯥꯔꯦ ꯈꯟꯗꯨꯅ ꯃꯥꯂꯦꯝꯗ ꯐꯠ ꯍꯪꯖꯤꯜꯂꯤ꯫ "ꯍꯣꯏꯅꯦ, ꯑꯗꯣ ꯌꯥꯏꯁꯅꯥ, ꯅꯪꯕꯨ ꯍꯧꯖꯤꯛ ꯍꯧꯖꯤꯛ ꯀꯗꯥꯏꯗꯒꯤ ꯈꯪꯅꯔꯤꯒꯦ? ꯁꯨꯝ ꯍꯪꯕꯅꯤ, ꯌꯥꯏꯀꯣ?" ꯋꯥꯍꯪꯗꯨꯗ ꯍꯤꯌꯥꯏꯔꯦꯜ ꯃꯥꯂꯦꯝꯗ ꯐꯠ ꯌꯦꯡꯂꯛꯏ꯫ ꯏꯔꯩꯅꯨꯁꯨꯅꯤ꯫ ꯌꯥꯏꯁꯅꯥꯗꯤ ꯃꯇꯥ ꯑꯃꯒꯤ ꯅꯨꯄꯤꯅꯤ꯫ ꯑꯔꯣꯠ ꯑꯊꯨꯞꯀ ꯂꯩꯒꯗꯧꯕ ꯅꯠꯇꯦ꯫ ꯎꯁꯤꯠꯇ꯭ꯔꯤꯕꯅꯤ ꯍꯥꯏꯕꯗꯨ ꯈꯪꯗꯕ ꯃꯈꯩ ꯑꯁꯦꯡꯕꯗꯨ ꯀꯔꯦꯝꯅꯗꯨꯅ ꯅꯣꯛꯂꯒ ꯍꯥꯏꯗꯣꯔꯛꯅꯕ ꯍꯣꯠꯅꯩ꯫ "ꯑꯩꯕꯨꯔꯥ ꯍꯥꯏꯁꯦ?" ꯑꯗꯨꯕꯨ ꯌꯥꯏꯁꯅꯥꯒꯤ ꯃꯒꯨꯟ ꯈꯪꯕꯅꯤꯅ ꯍꯤꯌꯥꯏꯔꯦꯜꯅ ꯐꯖꯗ꯭ꯔꯦ ꯈꯟꯗꯨꯅ ꯐꯠ ꯊꯠꯇꯨꯅ ꯈꯨꯝꯂꯛꯏ꯫ "ꯑꯁ, ꯌꯥꯔꯦ, ꯀꯩꯗꯧꯔꯒꯦ? ꯇꯨꯃꯤꯟ ꯇꯨꯃꯤꯟ ꯂꯩꯅꯔꯣ꯫ ꯑꯗꯨꯏ ꯁꯔꯨꯛꯄꯨꯗꯤ ꯆꯥꯛ ꯏꯟꯁꯥꯡꯗꯣ ꯊꯨꯅ ꯂꯣꯏꯁꯤꯟꯅꯕ ꯇꯧꯔꯣ꯫ ꯌꯥꯝ ꯉꯥꯡꯅꯔꯅꯨ, ꯇꯥꯅꯤꯡꯗꯦ꯫" ꯇꯧꯅꯔꯤꯕꯁꯤꯡ ꯑꯗꯨ ꯄꯤꯛꯇ ꯄꯤꯛꯂꯤꯕ ꯑꯉꯥꯡ ꯃꯆꯥꯃꯛꯇꯤ ꯅꯠꯇꯕꯅꯤꯅ ꯏꯔꯩꯅꯨ ꯂꯣꯏꯅ ꯚꯥꯞ ꯇꯥꯏ꯫ ꯑꯗꯨꯕꯨ ꯀꯩꯁꯨ ꯍꯥꯏꯗꯦ, ꯈꯪꯖꯤꯟꯗꯨꯅ ꯇꯨꯃꯤꯟ ꯂꯩꯁꯤꯜꯂꯤ꯫ ꯀꯔꯤ ꯀꯔꯝꯕ ꯋꯥꯈꯜꯕꯨ ꯈꯜꯂꯤꯕꯅꯣ ꯈꯪꯗꯦ꯫ ꯃꯄꯨꯔꯣꯏꯕꯅ ꯃꯃꯥꯡꯗ ꯐꯅ ꯎꯁꯤꯠꯇ ꯎꯁꯤꯠꯇ ꯇꯧꯕꯁꯤꯡꯗꯨ ꯃꯥ ꯋꯥꯍꯩ ꯑꯃ ꯐꯥꯎꯕ ꯍꯥꯏꯗꯦ꯫ ꯍꯣꯏ, ꯃꯥꯒꯤꯁꯨ ꯅꯤꯡꯖꯕ ꯑꯃꯗꯤ ꯁꯣꯏꯗꯅ ꯂꯩꯔꯝꯒꯅꯤ꯫ ꯌꯥꯏꯔꯦꯜꯗꯣ ꯑꯗꯨ ꯍꯥꯏꯔꯝꯂꯒ ꯊꯣꯛꯈꯤꯔꯝꯃꯤ꯫ ꯅꯨꯄꯥꯗꯨ ꯍꯦꯛ ꯊꯣꯛꯈꯤꯕꯒ ꯌꯥꯏꯁꯅꯥꯁꯨ ꯐꯝꯂꯝꯕꯗꯒꯤ ꯍꯧꯒꯠꯂꯛꯇꯨꯅ, "ꯑꯩꯁꯨ ꯊꯣꯡꯕ ꯍꯩꯇꯕꯅꯤꯅ ꯁꯤꯗ ꯂꯩꯕꯒꯤ ꯀꯥꯟꯅꯔꯣꯏ, ꯊꯣꯛꯑꯒꯦ꯫ ꯍꯣꯔꯦꯟ ꯊꯣꯡꯕ ꯂꯣꯏꯔꯀꯥꯟꯗ ꯀꯧꯁꯤꯜꯂꯣ꯫" ꯑꯁꯤ ꯍꯥꯏꯔꯝꯂꯒ ꯃꯥꯁꯨ ꯊꯣꯛꯈ꯭ꯔꯦ꯫ ꯇꯧꯅꯔꯤꯕ ꯃꯑꯣꯡꯗꯣ ꯏꯔꯩꯅꯨꯅ ꯇꯨꯃꯤꯟ ꯂꯩꯁꯤꯜꯂꯁꯨ ꯃꯥꯂꯦꯝꯗꯤ ꯈꯣꯏꯗꯧ ꯊꯤꯠꯄꯗ ꯂꯣꯏꯔꯦ꯫ ꯑꯗꯨꯅ ꯑꯁꯥꯎꯕ ꯄꯨꯝꯕꯗꯣ ꯏꯔꯩꯅꯨꯗ ꯑꯣꯟꯁꯤꯟꯗꯨꯅ ꯇꯥꯏ꯫ "ꯅꯪꯅ ꯅꯆꯤꯟꯗꯣ ꯑꯗꯨꯝ ꯂꯨꯝꯃꯤꯗꯣ ꯀꯩꯒꯤꯅꯣ? ꯅꯪꯕꯨ ꯃꯤ ꯅꯠꯇꯕ꯭ꯔꯣ? ꯅꯪꯁꯨ ꯊꯕꯛ ꯃꯌꯥꯝꯁꯤ ꯇꯧꯕ ꯉꯝꯃꯣꯏ ꯍꯥꯏꯅ ꯂꯩꯊꯣꯛꯄ ꯌꯥꯗꯕ꯭ꯔꯣ? ꯍꯥ? ꯍꯤꯡꯆꯥꯏ ꯌꯥꯏꯇꯝꯕꯤ ꯃꯥꯟꯕꯤ ꯑꯁꯤꯅ ꯇꯧꯅꯤꯡꯕꯗ ꯇꯧꯔꯒ ꯅꯪꯅ ꯇꯨꯃꯤꯟ ꯂꯩꯁꯤꯜꯂꯤꯁꯤ ꯀꯩꯒꯤꯅꯣ ꯍꯥꯏꯕꯅꯦ?" "ꯇꯝꯆꯥ, ꯃꯁꯤꯗ ꯑꯩꯅ ꯁꯥꯎꯔꯒ ꯀꯔꯤꯕꯨ ꯀꯥꯟꯅꯗꯣꯏꯅꯣ? ꯈꯪꯕꯤꯒꯗꯧꯕ ꯃꯥꯅꯗꯤ ꯈꯪꯕꯤꯗ꯭ꯔꯕꯅꯤ꯫ ꯃꯁꯤꯗ ꯑꯩ ꯀꯩ ꯍꯥꯏꯗꯣꯏꯅꯣ?" "ꯑꯩ ꯅꯪꯒꯤ ꯊꯃꯣꯏꯗꯣ ꯌꯥꯝ ꯊꯤꯅ ꯉꯛꯑꯦꯕ꯫ ꯀꯔꯝꯕ ꯊꯃꯣꯏꯅꯣ ꯑꯗꯨꯛ ꯃꯔꯥ ꯇꯞꯅ ꯂꯩꯕ ꯉꯝꯃꯤꯗꯨꯕꯣ? ꯂꯥꯞꯅ ꯂꯦꯞꯇꯨꯅ ꯃꯈꯜ ꯀꯌꯥꯒꯤ ꯁꯥꯐꯨ ꯄꯤꯁꯤꯜꯂꯕꯁꯨ ꯃꯆꯦ ꯑꯃ ꯐꯥꯎꯕ ꯂꯦꯡꯗꯕ ꯃꯈꯩ ꯇꯨꯃꯤꯟꯅ ꯀꯂꯛ ꯈꯝꯍꯟꯕ ꯀꯔꯤꯁꯨ ꯂꯩꯇ ꯂꯩꯊꯣꯛꯄ ꯉꯝꯃꯤ꯫ ꯅꯪꯒꯤ ꯊꯃꯣꯏꯁꯦ ꯑꯉꯛꯄꯅꯤ꯫" "ꯇꯝꯆꯥ, ꯑꯩꯒꯤ ꯊꯃꯣꯏꯗꯒꯤ ꯀꯂꯛ ꯈꯝꯍꯟꯕꯗꯨꯗꯤ ꯏꯐꯝꯗꯒꯤ ꯃꯥꯡꯈꯤꯕ ꯀꯨꯏꯔꯦ꯫ ꯀꯂꯛ ꯈꯝꯍꯟꯕ ꯄꯣꯛꯇ꯭ꯔꯕ ꯊꯃꯣꯏ ꯑꯁꯤꯅ ꯅꯨꯡꯁꯤ ꯃꯔꯤ ꯑꯃ ꯀꯤꯁꯤꯟꯅꯕ ꯍꯣꯠꯅꯕꯗꯗꯤ ꯂꯥꯏꯅ ꯊꯣꯛꯂꯔꯣꯏ꯫ ꯑꯗꯨꯅ ꯑꯩ ꯇꯨꯃꯤꯟꯅ ꯁꯨꯝ ꯂꯩꯁꯤꯟꯖꯈ꯭ꯔꯒꯦ꯫ ꯑꯩ ꯀꯅꯥꯗꯁꯨ ꯋꯥꯔꯧꯗꯦ, ꯋꯥꯔꯧꯐꯝꯁꯨ ꯊꯣꯛꯇꯦ꯫" ꯃꯥꯂꯦꯝ ꯍꯥꯏꯅꯤꯡꯕ ꯋꯥꯍꯩꯗꯤ ꯀꯌꯥꯅꯤ, ꯑꯗꯨꯕꯨ ꯃꯥꯅ ꯍꯦꯛ ꯍꯥꯏꯔꯨꯕꯗ ꯏꯔꯩꯅꯨꯅ ꯐꯠ ꯐꯠ ꯊꯥꯗꯠꯄ ꯑꯁꯤꯅ ꯍꯥꯏꯗꯣꯛꯄ ꯉꯝꯗꯦ꯫ ꯍꯧꯖꯤꯛꯁꯨꯅꯤ, ꯃꯈꯥ ꯇꯥꯅꯤꯡꯗ꯭ꯔꯦ ꯇꯁꯦꯡꯅ꯫ ꯑꯗꯨꯅ ꯋꯥꯔꯤꯗꯣ ꯊꯩꯗꯣꯛꯂꯒ ꯍꯥꯏꯔꯦ꯫ "ꯍꯥ, ꯀꯩ ꯍꯥꯏꯒꯗꯕꯅꯣ ꯍꯥꯏꯐꯝ ꯑꯃ ꯈꯪꯗ꯭ꯔꯦ꯫ ꯑꯩꯅꯗꯤ ꯌꯥꯝꯅ ꯈꯟꯖꯔꯤꯁꯤꯒ꯫ ꯐꯔꯦ, ꯍꯦꯟꯖꯥꯡꯗꯣ ꯑꯩ ꯊꯣꯡꯕꯤꯔꯒꯦ꯫" ꯏꯔꯩꯅꯨ ꯈꯨꯝꯂꯨꯗ꯭ꯔꯦ꯫ ꯇꯧꯅꯤꯡꯕ ꯇꯧꯖꯔꯁꯅꯨ ꯈꯟꯗꯨꯅ ꯉꯥꯡꯅꯕ ꯇꯟꯕꯒꯤ ꯇꯨꯃꯤꯟ ꯂꯩꯁꯤꯟꯈ꯭ꯔꯦ꯫ ꯑꯁꯨꯝꯅ ꯆꯥꯛ ꯏꯁꯤꯡꯒ ꯇꯣꯛꯂꯕ ꯃꯇꯨꯡ ꯁꯤ ꯕꯤꯆꯇ ꯆꯠꯂꯁꯦ ꯍꯥꯏꯅꯗꯨꯅ ꯃꯌꯥꯝꯗꯣ ꯑꯃꯨꯛ ꯂꯣꯏꯁꯤꯟꯅꯔꯦ꯫ ꯉꯔꯥꯡꯒꯤ ꯀꯦꯕꯇꯣ ꯕꯨꯛ ꯑꯗꯨꯃꯛ ꯇꯧꯔꯒ ꯉꯁꯤꯁꯨ ꯕꯤꯆ ꯇꯥꯅ ꯃꯗꯨ ꯇꯣꯡꯂꯒ ꯂꯥꯛꯏ꯫ ꯁꯨꯝ ꯃꯊꯟꯇ ꯂꯩꯍꯧꯕ ꯇꯟꯕꯒꯤ ꯆꯠꯆꯔꯤꯕ ꯍꯥꯏꯕꯗꯨꯅꯤ ꯏꯔꯩꯅꯨꯒꯤꯗꯨꯗꯤ꯫ ꯆꯠꯄ ꯈꯣꯠꯄ ꯃꯥꯒꯤ ꯃꯁꯥꯗ ꯍꯧꯖꯤꯛ ꯀꯔꯤꯝꯇ ꯑꯄꯥꯝꯕ ꯐꯥꯎꯔꯨꯕ ꯂꯩꯇꯦ꯫ ꯑꯗꯨꯅ ꯀꯩꯁꯨ ꯌꯥꯎꯔꯣꯏꯗꯕꯁꯤꯕꯨ ꯍꯥꯏꯗꯅ ꯐꯅꯦꯛ ꯑꯗꯨꯃꯛ ꯁꯦꯠꯂꯒ ꯆꯠꯂꯤ꯫ ꯌꯥꯏꯁꯅꯥ ꯍꯣꯏꯅ ꯃꯗꯨ ꯅꯠꯇꯦ, ꯌꯦꯡꯕꯗ ꯌꯥꯝ ꯊꯤꯅ ꯑꯣꯗ ꯑꯣꯏꯕ ꯈꯣꯡꯒ꯭ꯔꯥꯎ ꯃꯀꯛ ꯑꯃ, ꯑꯗꯨꯒ ꯑꯥꯝꯂꯦꯁ ꯑꯃꯒ ꯂꯤꯠꯂꯤ꯫ ꯕꯤꯆ ꯌꯧꯕꯒ ꯌꯥꯏꯁꯅꯥ ꯏꯁꯤꯡ ꯑꯗꯨꯗ ꯅꯣꯛꯂꯒ ꯍꯔꯥꯎꯅ ꯀꯨꯝꯃꯤ꯫ ꯑꯗꯨꯒ ꯏꯁꯤꯡ ꯑꯗꯨꯕꯨ ꯁꯥꯟꯅꯕ ꯍꯧꯏ꯫ ꯍꯤꯌꯥꯏꯔꯦꯜꯁꯨ ꯀꯨꯝꯊꯗꯨꯅ ꯁꯥꯟꯅꯩ꯫ ꯏꯔꯩꯅꯨꯒ ꯃꯥꯂꯦꯝꯒ ꯃꯇꯥꯏꯗ ꯂꯦꯞꯂꯒ ꯂꯩ꯫ ꯏꯁꯤꯡ ꯑꯗꯨꯗꯤ ꯃꯥꯂꯦꯝꯁꯨ ꯁꯥꯟꯅꯅꯤꯡꯉ ꯃꯥꯜꯂꯦ꯫ "ꯏꯁꯤꯡ ꯀꯨꯝꯅꯤꯡꯗꯕ꯭ꯔꯣ ꯅꯪꯕꯣ? ꯀꯨꯝꯃꯨꯁꯤ ꯂꯥꯎꯗꯅ꯫" "ꯑꯩ ꯀꯨꯝꯅꯤꯡꯗꯦ꯫ ꯑꯩ ꯁꯤꯗ ꯁꯨꯝ ꯂꯩꯒꯦ꯫ ꯇꯝꯆꯥ ꯀꯨꯝꯕꯤꯔꯨꯔꯣ꯫" "ꯐꯔꯦ ꯐꯔꯦ, ꯑꯗꯨꯗꯤ ꯁꯤꯗ ꯁꯨꯝ ꯂꯩꯔꯝꯃꯨꯀꯣ꯫ ꯉꯥꯛꯇꯪ ꯁꯥꯟꯅꯔꯨꯈꯤꯒꯦ ꯏꯁꯤꯡꯁꯦ꯫ ꯅꯨꯡꯉꯥꯏꯗꯧ ꯌꯥꯝ ꯃꯥꯜꯂꯦ꯫" ꯁꯤ ꯍꯥꯏꯔꯝꯂꯒ ꯃꯥꯂꯦꯝꯁꯨ ꯏꯁꯤꯡ ꯁꯥꯟꯅꯒꯦ ꯍꯥꯏꯗꯨꯅ ꯀꯨꯝꯊꯈ꯭ꯔꯦ꯫ ꯃꯈꯣꯏ ꯑꯍꯨꯝꯗꯤ ꯌꯥꯝ ꯅꯨꯡꯉꯥꯏꯅ ꯏꯁꯤꯡꯗꯨ ꯁꯥꯟꯅꯔꯤ꯫ ꯍꯤꯌꯥꯏꯔꯦꯜꯒ ꯌꯥꯏꯁꯅꯥꯒꯗꯤ ꯏꯁꯤꯡꯗꯨ ꯆꯥꯏꯕꯨ ꯆꯥꯏꯁꯤꯟꯅꯔꯤ꯫ "ꯌꯥꯝꯕꯣ, ꯁꯤꯗꯤ ꯈꯨꯅꯨꯡꯉꯥꯏ ꯑꯃ ꯇꯧꯗ꯭ꯔꯣ?" ꯍꯤꯌꯥꯏꯔꯦꯜꯅꯁꯨ ꯏꯁꯤꯡꯗꯨ ꯌꯥꯏꯁꯅꯥꯗ ꯆꯥꯏꯁꯤꯜꯂꯤ꯫ ꯑꯅꯤꯗꯨꯒꯤ ꯃꯇꯧꯗꯣ ꯃꯥꯂꯦꯝ ꯁꯥꯎꯅꯤꯡꯕꯅꯗꯤ ꯂꯣꯏꯔꯕꯅꯤ꯫ ꯑꯗꯨꯕꯨ ꯎꯄꯥꯏ ꯂꯩꯇꯕꯅꯤꯅ ꯇꯨꯃꯤꯟꯅ ꯑꯗꯨꯃꯛ ꯂꯩ꯫ ꯏꯔꯩꯅꯨꯁꯨ ꯌꯦꯡꯕꯗ ꯍꯩꯅꯔꯛꯇ꯭ꯔꯕ ꯃꯥꯜꯂꯤ꯫ ꯇꯨꯃꯤꯟ ꯅꯥꯀꯜꯗ ꯑꯣꯟꯊꯣꯛꯇꯨꯅ ꯂꯩꯈ꯭ꯔꯦ꯫ ꯑꯗꯨꯒ ꯋꯥꯈꯜꯗꯅ, "ꯑꯩꯅ ꯇꯧꯏꯁꯤꯕꯨ ꯀꯩꯅꯣ? ꯑꯩꯁꯤꯕꯨ ꯍꯤꯡꯂꯤꯕ꯭ꯔꯣ? ꯅꯠꯇ꯭ꯔꯒ ꯁꯤꯔꯕ ꯃꯤꯔꯥ? ꯑꯁꯤꯕ ꯃꯤꯁꯛ ꯑꯃꯒꯨꯝ ꯏꯃꯤꯠ ꯑꯁꯤꯅ ꯎꯔꯕꯁꯨ ꯋꯥ ꯉꯥꯡꯊꯣꯛꯄ, ꯑꯩꯒꯤꯅꯤ ꯍꯥꯏꯗꯣꯛꯄ ꯉꯝꯗ꯭ꯔꯤꯕꯁꯦ ꯀꯩꯒꯤꯅꯣ? ꯅꯠꯇ꯭ꯔꯒ ꯑꯩꯁꯦ ꯄꯥꯞ ꯆꯦꯟꯕ ꯃꯤ ꯍꯥꯏꯕꯗꯨꯔꯥ? ꯃꯩꯊꯛꯇ ꯏꯁꯥ ꯄꯨꯝꯕ ꯆꯥꯛꯊꯦꯛꯇꯨꯅ ꯂꯩꯔꯦ ꯈꯪꯕ ꯐꯥꯎꯕ ꯈꯣꯡꯁꯦ ꯊꯥꯡꯗꯣꯛꯇꯨꯅ ꯍꯟꯗꯣꯛꯄ ꯉꯝꯗ꯭ꯔꯤꯕ ꯑꯩꯁꯦ ꯁꯣꯏꯗꯅ ꯃꯄꯣꯛ ꯀꯌꯥꯗ ꯄꯥꯞ ꯆꯦꯜꯂꯛꯄ ꯃꯤ ꯑꯣꯏꯒꯅꯤ꯫" ꯃꯈꯣꯏ ꯑꯍꯨꯝꯗꯣ ꯏꯁꯤꯡ ꯑꯁꯨꯝ ꯁꯥꯟꯅꯔꯝꯕꯗꯒꯤ ꯅꯨꯡꯉꯥꯏꯔ ꯃꯥꯜꯂꯦ꯫ ꯈꯖꯤꯛ ꯂꯥꯞꯊꯣꯛꯅꯈꯤ꯫ ꯈꯖꯤꯛ ꯈꯖꯤꯛ ꯂꯥꯞꯊꯣꯛꯈꯤꯕꯅ ꯆꯦꯟ ꯆꯣꯡꯗꯅ ꯁꯥꯟꯅꯕꯗꯨꯗ ꯏꯔꯩꯅꯨꯅ ꯂꯩꯔꯤꯕ ꯖꯒꯥ ꯑꯗꯨ ꯐꯅꯌꯥꯝꯗꯤ ꯂꯥꯞꯊꯣꯛꯈ꯭ꯔꯦ꯫ ꯏꯔꯩꯅꯨꯁꯨ ꯃꯥꯅ ꯑꯗꯨꯝꯅ ꯃꯪꯗꯨꯅ ꯂꯩꯔꯤꯉꯩ ꯃꯥꯒꯤ ꯍꯦꯛ ꯅꯥꯀꯜꯗ ꯌꯥꯝꯅ ꯅꯛꯅ ꯅꯨꯄꯤ ꯑꯅꯤ ꯑꯍꯨꯝ ꯂꯦꯞꯂꯒ ꯃꯅꯥꯛꯀ ꯁꯨꯝ ꯅꯛꯁꯤꯜꯂꯛꯄꯗꯨ ꯎꯍꯧꯗ꯭ꯔꯦ꯫ ꯅꯨꯄꯥ ꯑꯃꯅ ꯏꯔꯩꯅꯨꯒꯤ ꯃꯅꯥꯛ ꯈꯪꯅꯛ ꯅꯛꯁꯤꯜꯂꯛꯇꯨꯅ ꯏꯔꯩꯅꯨꯒꯤ ꯃꯃꯥꯏ ꯃꯄꯥꯗ ꯆꯪꯁꯤꯜꯂꯛꯂꯒ ꯅꯣꯟꯊꯔꯞ ꯇꯧꯗꯨꯅ, "Wow, so beautiful!" ꯏꯔꯩꯅꯨꯗꯨ ꯈꯪꯄ꯭ꯔꯦꯛ ꯈꯪꯅ ꯅꯨꯄꯥꯗꯨꯗ ꯌꯦꯡꯉꯤ꯫ ꯑꯗꯨꯒ ꯃꯁꯥꯗꯨ ꯇꯨꯡ ꯍꯟ ꯍꯟꯗꯨꯅ ꯇꯞꯅ ꯇꯞꯅ ꯆꯠꯂꯤ꯫ ꯅꯨꯄꯥ ꯑꯅꯤ ꯑꯍꯨꯝꯗꯨꯗꯤ ꯌꯥꯝꯅ ꯇꯨꯀꯠꯆꯕ ꯃꯑꯣꯡꯗ ꯅꯣꯛ ꯅꯣꯛꯇꯨꯅ ꯏꯔꯩꯅꯨꯒꯤ ꯃꯅꯥꯛꯇ ꯁꯨꯝ ꯅꯛꯁꯤꯟꯅꯕ ꯍꯣꯠꯅꯩ꯫ ꯌꯥꯝꯅ ꯅꯛꯁꯤꯜꯂꯛꯄ ꯑꯗꯨꯗꯗꯤ ꯅꯨꯄꯥ ꯑꯃꯅ ꯏꯔꯩꯅꯨꯅ ꯏꯜꯂꯤꯕ ꯐꯤ ꯑꯗꯨ ꯇꯥꯞ ꯃꯨꯟꯈ꯭ꯔꯒ "Hey, come on, baby. I want to kiss your sexy lips." "Hey, shut up! Don't touch me!" "Oh, come on, baby. Don't afraid of us." ꯅꯨꯄꯥꯁꯤꯡ ꯑꯗꯨꯅ ꯁꯨꯝ ꯍꯦꯟꯖꯤꯜꯂꯛꯂꯕꯗꯨꯗꯗꯤ ꯏꯔꯩꯅꯨ ꯎꯄꯥꯏ ꯂꯩꯇ꯭ꯔꯦ꯫ ꯀꯞꯂꯒ "ꯍꯦꯜꯞ ꯃꯤ" ꯍꯥꯏꯅ ꯈꯪꯂꯥꯎ ꯂꯥꯎꯏ꯫ ꯂꯥꯎꯅ ꯂꯥꯎꯅ ꯅꯨꯄꯥꯁꯤꯡ ꯑꯗꯨꯗꯒꯤ ꯅꯥꯊꯩꯗꯨꯅ ꯆꯦꯟꯕ ꯍꯧꯏ꯫ ꯅꯨꯄꯥꯁꯤꯡ ꯑꯗꯨꯁꯨ ꯑꯗꯋꯥꯏꯒꯤ ꯒꯦꯡ ꯑꯣꯏꯔ ꯃꯥꯜꯂꯦ꯫ ꯆꯦꯟꯈ꯭ꯔꯤꯕꯗꯨ ꯊꯥꯗꯣꯛꯄ ꯇꯧꯗꯦ, ꯑꯗꯨꯃꯛ ꯇꯥꯅꯩ꯫ ꯃꯈꯣꯏ ꯑꯍꯨꯝꯅ ꯏꯔꯩꯅꯨꯕꯨ ꯀꯣꯏꯁꯤꯟꯗꯨꯅ ꯁꯔꯥꯛ ꯁꯥꯟꯅꯗꯨꯅ ꯂꯩꯔꯦ꯫ ꯏꯔꯩꯅꯨ ꯀꯞꯂꯒ "ꯍꯦꯜꯞ ꯃꯤ" ꯍꯥꯏꯅ ꯑꯗꯨꯃꯛ ꯀꯣꯏꯂꯥꯎ ꯂꯥꯎꯔꯤ꯫ ꯃꯥꯂꯦꯝꯗꯨ ꯏꯁꯤꯡ ꯁꯥꯟꯅꯗꯨꯅ ꯂꯩꯔꯝꯕꯗꯒꯤ ꯏꯔꯩꯅꯨꯅ ꯂꯥꯎꯔꯒ ꯀꯞꯂꯛꯄꯗꯣ ꯃꯥꯁꯨ ꯇꯥꯔꯦ꯫ ꯎꯁꯨ ꯎꯔꯦ, ꯅꯨꯄꯥ ꯑꯍꯨꯝꯗꯨꯅ ꯃꯥꯕꯨ ꯀꯔꯦꯝꯅꯗꯨꯅ ꯅꯣꯛꯂꯒ ꯀꯣꯏꯁꯤꯟꯗꯨꯅ ꯊꯝꯕꯤꯕꯗꯣ꯫ ꯃꯥꯂꯦꯝ ꯈꯪꯍꯧꯗꯦ, ꯏꯁꯤꯡꯗꯒꯤ ꯌꯥꯝ ꯊꯨꯅ ꯀꯟꯅ ꯆꯦꯟꯈꯠꯂꯛꯏ, ꯏꯔꯩꯅꯨꯒꯤ ꯃꯅꯥꯛ ꯇꯝꯅ ꯆꯦꯟꯁꯤꯜꯂꯛꯏ꯫ ꯑꯗꯨꯒ ꯅꯨꯄꯥꯁꯤꯡ ꯑꯗꯨꯕꯨ ꯑꯃꯃꯝꯇ ꯑꯣꯏꯅ ꯀꯤꯟꯅ ꯊꯤꯟꯖꯤꯜꯂꯤ꯫ ꯃꯥꯂꯦꯝꯒꯤ ꯑꯃꯨꯛ ꯑꯃꯨꯛꯀꯤ ꯁꯥꯐꯨꯗ ꯂꯣꯡꯅ ꯂꯣꯡꯅ ꯍꯦꯛꯇ ꯇꯥꯏ꯫ ꯅꯨꯄꯥ ꯑꯍꯨꯝꯗꯨ ꯂꯣꯡꯅ ꯇꯥꯔꯤꯉꯩ ꯐꯤꯗꯨ ꯈꯨꯟꯒꯠꯂꯒ ꯏꯔꯩꯅꯨꯗ ꯏꯟꯁꯤꯟꯕꯤꯗꯨꯅ, "ꯅꯪ ꯀꯩꯝꯇ ꯇꯧꯗꯕ꯭ꯔꯣ?" ꯏꯔꯩꯅꯨꯁꯨ ꯇꯧꯗꯦ ꯍꯥꯏꯕꯒꯨꯝ ꯃꯉꯛꯇꯨ ꯅꯣꯝꯃꯤ꯫ ꯑꯗꯨꯕꯨ ꯃꯁꯥꯗꯨ ꯅꯤꯛꯄꯒ ꯀꯩꯒ ꯀꯞꯄꯗꯨꯗꯤ ꯊꯤꯡꯒꯠꯄ ꯉꯝꯗ꯭ꯔꯦ꯫ ꯐꯤꯗꯨꯅꯦ ꯀꯩꯅꯦ ꯃꯁꯥꯗꯨ ꯇꯥꯁꯤꯜꯂꯒ ꯀꯞꯂꯤ꯫ ꯑꯗꯨꯝꯅ ꯑꯃꯨꯛ ꯂꯩꯔꯤꯉꯩ ꯃꯈꯣꯏ ꯑꯍꯨꯝꯗꯣ ꯍꯧꯒꯠꯂꯦ꯫ ꯑꯗꯨꯒ ꯃꯥꯂꯦꯝꯒ ꯑꯃꯨꯛ ꯊꯤꯅ ꯐꯨꯗꯠꯅꯈ꯭ꯔꯦ꯫ ꯃꯥꯂꯦꯝꯅ ꯆꯦꯟꯈꯤꯕꯗꯨꯗ ꯍꯤꯌꯥꯏꯔꯦꯜꯗꯨ ꯃꯥ ꯌꯦꯡꯍꯧꯕꯅꯤ꯫ ꯃꯥꯂꯦꯝꯒ ꯅꯨꯄꯥꯁꯤꯡ ꯑꯗꯨꯒ ꯐꯨꯗꯠꯅꯔꯛꯂꯕ ꯑꯗꯨꯗꯗꯤ ꯍꯤꯌꯥꯏꯔꯦꯜꯗꯨ ꯌꯥꯝ ꯊꯤꯅ ꯁꯥꯎꯒꯠꯂꯛꯏ꯫ ꯌꯥꯏꯁꯅꯥꯁꯨ ꯃꯇꯨꯡ ꯏꯟꯅꯔꯛꯏ꯫ ꯃꯈꯣꯏ ꯃꯌꯥꯝꯗꯨ ꯐꯨꯗꯠꯅꯔꯛꯄ ꯑꯗꯨꯗꯗꯤ ꯑꯗꯨꯋꯥꯏꯗ ꯂꯩꯔꯝꯕ ꯈꯔꯅ ꯑꯗꯨꯃꯛ ꯈꯥꯝꯖꯤꯟꯈ꯭ꯔꯦ꯫ ꯃꯤ ꯌꯥꯝ ꯁꯛ ꯌꯥꯝꯈꯠꯂꯛꯂꯕ ꯑꯗꯨꯗꯗꯤ ꯅꯨꯄꯥ ꯑꯍꯨꯝꯗꯨꯁꯨ ꯃꯔꯥꯜ ꯂꯩꯕꯅꯤꯅ ꯃꯥꯡꯈ꯭ꯔꯦ꯫ ꯀꯗꯣꯝꯗ ꯂꯩꯈ꯭ꯔꯕꯅꯣ ꯈꯪꯗꯦ꯫ ꯃꯥꯂꯦꯝꯗꯣ ꯃꯔꯩꯕꯛꯀ ꯃꯆꯤꯟꯕꯥꯟꯒꯗ ꯈꯔ ꯈꯖꯤꯛꯇꯤ ꯇꯠꯂꯦ꯫ ꯑꯉꯛꯄꯅꯤ, ꯍꯤꯌꯥꯏꯔꯦꯜ ꯃꯥꯂꯦꯝꯅ ꯃꯥꯒꯤ ꯂꯣꯏꯅꯕꯤꯒꯤꯗꯃꯛ ꯏꯈꯦꯡ ꯇꯥꯅ ꯐꯨꯅꯕꯗꯨꯗ ꯐꯩ ꯈꯟꯒꯗ꯭ꯔꯥ ꯍꯥꯏꯔꯒ ꯁꯥꯎꯅ ꯂꯥꯛꯂꯒ ꯃꯥꯂꯦꯝꯗ ꯑꯣꯏꯅ ꯑꯣꯟꯁꯤꯟꯗꯨꯅ ꯇꯥꯏꯅꯩ꯫ "ꯃꯥꯂꯦꯝ, ꯅꯪ ꯁꯤꯗꯤ ꯇꯜꯂꯤ ꯑꯣꯏꯕ꯫ ꯃꯤꯔꯝꯁꯤꯗ ꯂꯥꯛꯑꯒ ꯃꯤ ꯈꯠꯅꯔꯤꯁꯦ ꯀꯩꯒꯤꯅꯣ? ꯂꯣꯜꯂꯤ ꯑꯃꯠꯇ ꯈꯪꯅꯕꯁꯨ ꯅꯠꯇꯦ꯫ ꯈꯤꯇꯪ ꯇꯧꯕꯒ ꯃꯣꯏꯗꯤ ꯄꯨꯂꯞ ꯄꯨꯂꯞ ꯄꯨꯟꯈꯤꯅꯤ꯫ ꯃꯁꯤꯗ ꯃꯥꯡꯖꯗꯣꯏꯁꯤ ꯀꯅꯥꯅꯣ? ꯚꯥꯞ ꯌꯥꯝ ꯇꯥꯃꯟꯗꯦ ꯚꯥꯏ ꯅꯪ꯫" ꯍꯤꯌꯥꯏꯔꯦꯜꯒꯤ ꯑꯗꯨꯒꯨꯝꯕ ꯋꯥꯍꯩ ꯑꯗꯨꯗ ꯃꯥꯂꯦꯝꯗꯣ ꯌꯥꯝ ꯊꯤꯅ ꯁꯥꯎꯅꯤꯡꯂꯨꯔꯦ꯫ ꯑꯩꯅ ꯇꯧꯔꯤꯁꯦ ꯀꯅꯥꯒꯤꯗꯃꯛꯇꯅꯣ? ꯍꯥ? ꯅꯪꯒꯤꯁꯨ ꯁꯔꯨꯛ ꯌꯥꯎꯗꯕ꯭ꯔꯣ?" "ꯀꯩꯅꯣ ꯁꯔꯨꯛ ꯌꯥꯎꯕ ꯌꯥꯎꯗꯕ ꯍꯥꯏꯕꯕꯣ? ꯃꯤ ꯈꯠꯅꯕꯗꯣ ꯇꯧꯒꯅꯨ ꯄꯥꯝꯗꯦ ꯍꯥꯏꯕꯅꯤ꯫ ꯁꯤꯗ ꯑꯗꯨꯗ ꯀꯩꯝꯇ ꯂꯩꯇꯦ꯫" "ꯑꯣ, ꯍꯧꯖꯤꯛ ꯏꯔꯩꯅꯨꯗ ꯊꯣꯛꯈꯤꯕꯗꯨꯗꯤ ꯅꯪ ꯎꯍꯧꯕ꯭ꯔꯥ? ꯑꯗꯨ ꯀꯩꯗꯧꯔꯒꯦ? ꯃꯥ ꯍꯥꯠꯄꯃꯛꯇꯤ ꯅꯠꯇꯦꯗꯅ ꯑꯗꯣ꯫" "ꯚꯥꯏ, ꯀꯩ ꯊꯃꯣꯏꯅꯣ? ꯅꯪꯒꯤ ꯊꯃꯣꯏꯗꯨ ꯀꯩꯅꯣ? ꯅꯪꯒꯤ ꯂꯣꯏꯅꯕꯤꯕꯨ ꯂꯝꯂꯥꯟꯕ ꯑꯃꯅ ꯁꯔꯥꯛ ꯇꯝꯗꯨꯅ ꯂꯩꯔꯒ ꯌꯦꯡꯗꯨꯅ ꯂꯩꯕ ꯉꯝꯕ ꯅꯪꯁꯦ ꯀꯔꯝꯕ ꯖꯤꯕꯅꯣ? ꯍꯥ? ꯑꯩꯗꯤ ꯅꯍꯥꯟ ꯃꯈꯩ ꯅꯪꯁꯦ ꯃꯤꯔꯥ ꯍꯥꯏꯅ ꯈꯟꯕꯅꯤ, ꯑꯗꯨꯕꯨ ꯃꯤ ꯑꯣꯏꯔꯝꯗ꯭ꯔꯦ ꯅꯪꯗꯤ꯫ ꯄꯨꯛꯆꯦꯜ ꯑꯗꯨ ꯌꯥꯝ ꯄꯤꯛꯄ, ꯁꯥꯗꯒꯤꯁꯨ ꯍꯦꯟꯅ ꯇꯣꯟꯕ ꯖꯤꯕ ꯃꯈꯜ ꯑꯃ ꯑꯣꯏꯔꯝꯃꯤꯅꯦ꯫ ꯑꯣ, ꯅꯪꯅ ꯑꯩꯒꯤ ꯅꯨꯄꯤꯒꯤꯗꯃꯛꯇ ꯑꯗꯨꯛ ꯌꯥꯝ ꯋꯥꯕꯤꯔꯤꯗꯨꯅ ꯀꯩꯒꯤꯅꯣ? ꯅꯪꯒ ꯃꯥꯒꯁꯦ ꯀꯔꯤ ꯑꯔꯣꯟꯕ ꯃꯔꯤ ꯂꯩꯅꯒꯦ?" ꯇꯥꯗꯨꯅ ꯂꯩꯕ ꯉꯝꯃꯛꯇ꯭ꯔꯕ ꯃꯥꯜꯂꯦ꯫ ꯏꯔꯩꯅꯨ ꯇꯨꯃꯤꯟ ꯂꯩꯔꯝꯕꯗꯨ ꯈꯪꯍꯧꯗꯦ꯫ ꯃꯄꯨꯔꯣꯏꯕꯒꯤ ꯁꯥꯊꯤꯔꯕ ꯋꯥꯍꯩ ꯑꯗꯨꯗ ꯌꯥꯝ ꯊꯨꯅ ꯆꯪꯁꯤꯜꯂꯛꯂꯒ ꯃꯄꯨꯔꯣꯏꯕꯒꯤ ꯈꯖꯥꯏꯗ ꯈꯨꯄꯥꯛꯅ ꯑꯃꯨꯛꯇꯪ ꯊꯥꯈꯤ꯫ ꯍꯤꯌꯥꯏꯔꯦꯜꯗ ꯁꯣꯛꯂꯛꯂꯕ ꯑꯗꯨꯗꯗꯤ ꯌꯥꯏꯁꯅꯥꯗꯨ ꯏꯔꯩꯅꯨꯗ ꯃꯈꯨꯠ ꯊꯥꯒꯦ ꯍꯥꯏꯗꯨꯅ ꯅꯥꯀꯜꯗꯒꯤ ꯆꯪꯁꯤꯜꯂꯛꯄꯅꯤ꯫ ꯑꯗꯨꯕꯨ ꯏꯔꯩꯅꯨꯅ ꯌꯥꯏꯁꯅꯥꯒꯤ ꯃꯈꯨꯠ ꯑꯗꯨ ꯇꯥꯞ ꯄꯥꯏꯔꯒ ꯌꯥꯏꯁꯅꯥꯁꯨ ꯄꯨꯟꯅ ꯈꯨꯄꯥꯛꯇꯨꯅ ꯑꯃꯨꯛꯇꯪ ꯊꯥꯖꯤꯟꯈꯤ꯫ ꯑꯗꯨꯒ ꯃꯌꯥ ꯆꯤꯛꯂꯒ, "ꯍꯦ, ꯂꯩꯁꯥꯕꯤ ꯇꯧꯉꯝꯕꯤ! ꯃꯁꯤꯗ ꯅꯪꯒꯤ ꯅꯊꯧ ꯀꯩꯝꯇ ꯂꯩꯇꯦ꯫ ꯆꯠꯈ꯭ꯔꯣ, ꯆꯠꯂꯣ꯫ ꯅꯁꯛꯇꯨ ꯌꯦꯡꯅꯤꯡꯗꯤꯌꯦ꯫ ꯃꯤꯒꯤ ꯅꯨꯄꯥꯕꯨ ꯃꯨꯜꯂꯒ ꯂꯩꯅꯤ ꯈꯜꯂꯤꯕ ꯅꯪꯒꯤ ꯅꯀꯣꯛꯇꯣ ꯀꯔꯝꯕ ꯁꯥꯒꯤ ꯃꯍꯤꯛ ꯌꯥꯎꯔꯕꯒꯦ? ꯅꯁꯥꯅ ꯌꯦꯡꯖꯧ꯫" ꯑꯗꯨꯝꯅ ꯉꯥꯡꯂꯤꯉꯩ ꯈꯪꯍꯧꯗꯦ, ꯍꯤꯌꯥꯏꯔꯦꯜꯅ ꯑꯃꯨꯛ ꯏꯔꯩꯅꯨꯒꯤ ꯈꯖꯥꯏꯗ ꯈꯨꯄꯥꯛꯅ ꯊꯥꯔꯛꯄꯗꯣ꯫ ꯈꯨꯄꯥꯛꯅ ꯊꯥꯔꯛꯄ ꯑꯗꯨꯗꯗꯤ ꯌꯥꯏꯁꯅꯥꯗꯨ ꯎꯁꯤꯠꯇꯅ ꯅꯣꯛꯇꯨꯅ ꯇꯨꯃꯤꯟ ꯀꯔꯤꯁꯨ ꯍꯥꯏꯗ ꯅꯣꯛꯇꯨꯅ ꯂꯩ꯫ ꯏꯔꯩꯅꯨꯁꯨ ꯃꯈꯨꯠꯅ ꯃꯈꯖꯥꯏ ꯑꯗꯨꯗ ꯄꯥꯏꯁꯤꯟꯖꯩ꯫ ꯊꯤꯡꯕ ꯉꯝꯗꯕ ꯃꯤꯠꯂꯨ ꯄꯤꯔꯥꯡꯁꯨ ꯍꯩꯊꯔꯛꯂꯦ꯫ ꯃꯊꯃꯣꯏꯗꯨ ꯌꯥꯝ ꯁꯥꯊꯤꯅ ꯆꯥꯛꯂꯦ꯫ ꯄꯦꯟꯗꯕꯁꯤꯡ ꯑꯗꯨ ꯉꯁꯤꯗꯤ ꯃꯌꯥ ꯆꯤꯛꯇꯨꯅ ꯀꯞꯂꯒ ꯃꯄꯨꯔꯣꯏꯕꯗ ꯑꯣꯟꯁꯤꯟꯗꯨꯅ ꯐꯣꯡꯗꯣꯛꯆꯩ꯫ "ꯌꯥꯝꯕꯨꯡꯁꯦ ꯑꯩꯒꯤ ꯏꯄꯨꯔꯣꯏꯕꯅꯤꯀꯣ꯫ ꯅꯪꯅ ꯉꯁꯤ ꯇꯧꯔꯤꯕꯁꯦ ꯂꯝꯂꯥꯟꯕꯤ ꯂꯩꯁꯥꯕꯤ ꯃꯥꯒꯤꯗꯃꯛꯇꯅꯤꯀꯣ꯫ ꯅꯪꯒꯤ ꯂꯣꯏꯅꯕꯤꯕꯨ ꯂꯝꯂꯥꯟꯕ ꯅꯨꯄꯥꯅ ꯅꯃꯥꯡꯗ ꯁꯔꯥꯛ ꯇꯝꯗꯨꯅ ꯂꯩꯔꯒ ꯌꯥꯝꯕꯨꯡꯅ ꯌꯦꯡꯗꯨꯅ ꯂꯩꯕ ꯉꯝꯕ ꯅꯪꯗꯤ ꯃꯤ ꯅꯠꯇꯦ꯫ ꯑꯗꯨꯛ ꯊꯃꯣꯏ ꯀꯟꯕ ꯁꯥ ꯐꯥꯎꯕꯅꯦ ꯌꯥꯝꯕꯨꯡꯅ ꯏꯐꯝꯗ ꯇꯧꯔꯤꯕꯗꯨꯅ ꯇꯧꯔꯛꯂꯣꯏ꯫ ꯑꯩ ꯈꯥꯡꯕ ꯌꯥꯕꯗꯤ ꯈꯥꯡꯕꯅꯤ, ꯑꯗꯨꯕꯨ ꯑꯩ ꯉꯝꯗ꯭ꯔꯦ꯫ ꯍꯦꯟꯃꯟꯈ꯭ꯔꯦ꯫ ꯌꯥꯝꯕꯨꯡꯒꯤ ꯅꯑꯣꯡ ꯅꯇꯧꯁꯦ ꯑꯩ ꯇꯁꯦꯡꯅ ꯈꯥꯡꯕ ꯉꯝꯗ꯭ꯔꯦ꯫" ꯏꯔꯩꯅꯨꯅ ꯀꯞꯅ ꯀꯞꯅ ꯋꯥ ꯉꯥꯡꯕꯗꯣ ꯃꯥꯂꯦꯝꯗ ꯌꯦꯡꯗꯨꯅ ꯂꯩꯕ ꯉꯝꯗꯦ꯫ ꯏꯔꯩꯅꯨꯒꯤ ꯄꯤꯔꯥꯡ ꯎꯔꯒ ꯃꯥꯁꯨ ꯃꯤꯠꯂꯨ ꯄꯤꯔꯥꯡ ꯏꯍꯧꯔꯦ꯫ ꯑꯗꯨꯕꯨ ꯀꯩꯁꯨꯛꯇꯤ ꯍꯥꯏꯖꯕ ꯉꯝꯗꯕꯅꯤꯅ ꯃꯈꯨꯠ ꯈꯨꯇꯨꯝꯗꯨ ꯆꯦꯠꯅ ꯀꯥꯁꯤꯜꯂꯒ ꯂꯩꯖꯩ꯫ ꯏꯔꯩꯅꯨ ꯆꯪꯁꯤꯜꯂꯒ ꯃꯥꯂꯦꯝꯒꯤ ꯈꯨꯗꯥꯡꯗꯨ ꯇꯥꯞ ꯄꯥꯏꯔꯒ ꯆꯤꯡꯁꯤꯜꯂꯤ꯫ ꯃꯍꯥꯛ ꯑꯁꯦ ꯏꯐꯝꯗꯗꯤ ꯂꯝꯂꯥꯟꯕꯅꯤ꯫ ꯌꯥꯝꯕꯨꯡꯒꯤꯅ ꯌꯥꯝ ꯂꯨꯅ ꯇꯤꯟꯅꯕ ꯃꯔꯨꯞꯅꯤ꯫ ꯎꯆꯂꯩꯒꯤꯗꯃꯛꯇ ꯃꯕꯨꯡ ꯑꯃ ꯑꯣꯏꯅ ꯃꯥꯅ ꯃꯆꯜꯂꯩꯕꯨ ꯀꯟꯕꯤꯅꯕ ꯍꯣꯠꯅꯕꯗ ꯌꯥꯝꯕꯨꯡꯅ ꯃꯥꯕꯨ ꯊꯥꯒꯠ ꯋꯥꯍꯩ ꯑꯃ ꯍꯥꯏꯕꯤꯒꯗ꯭ꯔꯥ ꯍꯥꯏꯔꯒ ꯑꯗꯨꯛꯅꯕꯨ ꯆꯩꯕꯛꯄ ꯅꯠꯇꯧ꯫ ꯌꯥꯝꯕꯨꯡꯒꯤ ꯑꯀꯟꯕ ꯋꯥꯍꯩꯗꯨꯅ ꯃꯥꯒꯤ ꯊꯃꯣꯏꯗ ꯀꯔꯤ ꯐꯥꯎꯔꯝꯒꯅꯤ? ꯑꯗꯨꯒꯨꯝꯕ ꯋꯥꯍꯩ ꯋꯥꯇꯥꯗꯣ ꯌꯥꯝꯕꯨꯡꯗꯒꯤ ꯉꯥꯡꯊꯣꯔꯛꯄ ꯌꯦꯡꯂꯝꯖꯗꯦ꯫ ꯌꯥꯝꯕꯨꯡꯗ ꯑꯩ ꯅꯨꯡꯁꯤꯕꯤꯗꯕ ꯀꯩꯁꯨ ꯀꯥꯏꯗꯦ꯫ ꯑꯩꯕꯨ ꯅꯨꯡꯁꯤꯗꯕꯒꯤꯗꯃꯛꯇ ꯏꯃꯥꯡꯗ ꯂꯦꯟꯅꯕꯁꯨ ꯑꯩ ꯈꯥꯡꯗꯨꯅ ꯂꯥꯛꯂꯦ꯫ ꯍꯧꯖꯤꯛꯃꯛꯁꯨ ꯑꯗꯨꯃꯛ ꯈꯥꯡꯂꯦ꯫ ꯑꯗꯨꯕꯨ ꯌꯥꯝꯕꯨꯡꯒꯤ ꯋꯥꯈꯜꯗꯨꯗꯤ ꯌꯥꯝ ꯊꯤꯅ ꯇꯥꯏꯑꯣꯟꯅꯔꯦ꯫ ꯍꯤꯌꯥꯏꯔꯦꯜꯗꯣ ꯋꯥꯈꯜ ꯈꯖꯤꯛ ꯇꯥꯒꯗ꯭ꯔꯥ ꯍꯥꯏꯔꯒ ꯍꯦꯟꯅ ꯍꯦꯟꯅ ꯑꯗꯨꯃꯛ ꯍꯦꯟꯖꯤꯜꯂꯤ꯫ ꯑꯁ, ꯌꯥꯔꯦ, ꯀꯩꯗꯧꯔꯒꯦ? ꯑꯩꯁꯨ ꯂꯣꯏ ꯈꯪꯕꯖꯥꯠꯅꯤ ꯃꯥꯂꯦꯝ ꯅꯈꯣꯏ ꯑꯅꯤꯒꯤ ꯅꯇꯧꯗꯣ꯫ ꯏꯝꯐꯥꯜꯗ ꯄ꯭ꯂꯦꯟ ꯇꯣꯡꯉꯝꯗꯥꯏꯗꯒꯤ ꯍꯧꯔꯒ ꯍꯧꯖꯤꯛ ꯐꯥꯎꯕ ꯂꯩꯃꯤꯟꯅꯔꯛꯄꯁꯤꯗ ꯅꯈꯣꯏ ꯑꯅꯤꯅ ꯍꯣꯠꯅꯔꯤꯕ ꯁꯣꯔꯗꯣ ꯑꯩ ꯈꯪꯕ ꯉꯝꯃꯤ꯫ ꯍꯥꯏꯔꯣꯏ ꯍꯥꯏꯅ ꯍꯥꯏꯗꯕꯅꯤ꯫ ꯍꯟꯗꯛꯇꯤ ꯃꯥꯂꯦꯝꯅ ꯑꯣꯏꯅ ꯇꯥꯞ ꯑꯣꯛꯇꯨꯅ ꯈꯨꯝꯂꯦ꯫ ꯅꯁꯥꯅ ꯑꯔꯥꯟꯕ ꯑꯣꯛꯇꯕ ꯂꯤꯆꯠ ꯆꯠꯂꯕꯅꯤꯅ ꯃꯤ ꯈꯨꯗꯤꯡ ꯑꯣꯛꯇꯕ ꯂꯣꯏꯅ ꯎꯔꯕꯣ? ꯍꯥ? ꯑꯣꯛꯇꯅꯕꯨ ꯎꯒꯦꯔꯥ, ꯑꯣꯛꯅꯕꯨ ꯎꯒꯦꯔꯥ, ꯑꯩꯗꯤ ꯑꯁꯦꯡꯕꯗꯣ ꯍꯥꯏꯕꯅꯤ꯫ ꯁꯤꯗ ꯀꯔꯤ ꯍꯥꯏꯔꯒꯦ? ꯍꯥ? ꯁꯤ ꯀꯩ ꯀꯥꯏꯒꯦ? ꯍꯦꯟꯕꯨ ꯍꯦꯟꯖꯤꯟꯅꯩ, ꯀꯩꯅꯣꯝ ꯇꯧꯏ ꯇꯧꯏꯕꯨ ꯍꯥꯏꯕꯅꯤ ꯀꯩꯅꯣ꯫ ꯁꯨꯝ ꯊꯥꯖꯔꯛꯇ꯭ꯔꯕꯗꯨꯗꯗꯤ ꯃꯥꯂꯦꯝꯗ ꯈꯣꯏꯗꯧ ꯑꯁꯨꯝ ꯁꯥꯎꯒꯠꯂꯛꯂꯦ꯫ ꯑꯗꯨꯅ ꯍꯥꯏꯅꯤ ꯍꯥꯏꯔꯣꯏ ꯍꯥꯏꯕ ꯈꯪꯂꯛꯇ꯭ꯔꯦ꯫ ꯍꯣꯏ, ꯂꯩꯅꯔꯦ, ꯃꯔꯤ ꯂꯩꯅꯔꯦ꯫ ꯅꯪ ꯀꯩꯗꯧꯒꯦ ꯍꯥꯏꯕꯅꯣ? ꯑꯩ ꯍꯥꯟꯅ ꯈꯪꯉꯤ, ꯀꯩꯗꯧꯔꯒꯦ? ꯑꯗꯨ ꯑꯣꯏꯔꯒꯗꯤ ꯑꯣꯛꯇꯕꯤ ꯅꯨꯄꯤꯗꯤ ꯑꯩꯒ ꯂꯩꯃꯤꯟꯅꯕ ꯉꯝꯃꯣꯏ꯫ ꯑꯣ, ꯃꯤ ꯑꯃꯕꯨꯗꯤ ꯅꯪꯅ ꯑꯣꯛꯇꯦ ꯍꯥꯏꯅ ꯍꯥꯏꯔꯤ꯫ ꯑꯗꯣ ꯅꯪ ꯅꯁꯥꯅ ꯅꯁꯥꯁꯤꯗꯤ ꯑꯣꯛꯑꯦ ꯍꯥꯏꯅ ꯈꯟꯖꯕ꯭ꯔꯣ? ꯌꯥꯔꯦ ꯃꯥꯂꯦꯝ, ꯅꯪ ꯑꯩꯒ ꯄꯤꯛꯂꯤꯉꯩꯗꯒꯤ ꯌꯥꯝ ꯂꯨꯅ ꯇꯤꯟꯅꯔꯛꯄ ꯃꯔꯨꯞꯅꯤ꯫ ꯑꯩ ꯈꯨꯠ ꯊꯥꯅꯤꯡꯗꯦ꯫ ꯃꯤꯁꯇꯔ ꯍꯤꯌꯥꯏꯔꯦꯜ, ꯅꯪꯅ ꯈꯜꯂꯤꯕꯗꯣ ꯑꯩꯁꯨ ꯈꯜꯂꯤ, ꯆꯞ ꯃꯥꯟꯅꯩ꯫ ꯑꯩꯁꯨ ꯅꯪꯉꯣꯟꯗ ꯈꯨꯠ ꯊꯥꯅꯤꯡꯗꯦ꯫ ꯑꯗꯨꯕꯨ ꯁꯤꯃꯗꯤ ꯍꯥꯏꯕꯤꯔꯝꯒꯦ, ꯅꯔꯝꯆꯠ ꯆꯨꯝꯗ꯭ꯔꯤꯕꯗꯣ ꯆꯨꯝꯊꯣꯛꯅꯕ ꯍꯣꯠꯅꯧ꯫ ꯑꯣꯛꯇꯕ ꯅꯈꯣꯏꯒꯨꯝꯕꯁꯤꯗꯤ ꯆꯥꯏꯜꯍꯨꯗ ꯐ꯭ꯔꯦꯟ ꯑꯣꯏꯔꯒꯁꯨ ꯑꯩꯉꯣꯟꯗ ꯗꯔꯀꯥꯔ ꯀꯩꯝꯇ ꯇꯥꯗꯦ꯫ ꯁꯤꯒꯤ ꯃꯇꯨꯡ ꯃꯈꯥ ꯇꯥꯕ ꯑꯩ ꯅꯪꯒ ꯄꯨꯟꯒꯗꯧꯕ ꯂꯩꯇꯦ꯫ ꯑꯁꯤ ꯍꯥꯏꯔꯝꯂꯒ ꯃꯥꯂꯦꯝ ꯂꯩꯔꯒ ꯆꯠꯀꯦ ꯍꯣꯠꯅꯩ꯫ ꯑꯗꯨꯕꯨ ꯃꯔꯥꯜ ꯂꯩꯖꯗ꯭ꯔꯕꯤ ꯏꯔꯩꯅꯨ ꯀꯞꯇꯨꯅ ꯌꯦꯡꯂꯒ ꯂꯩꯕ ꯑꯗꯨꯗꯤ ꯃꯥꯕꯨ ꯁꯥꯒꯤ ꯋꯥꯈꯜ ꯆꯦꯟꯕ ꯃꯈꯣꯏꯒꯤ ꯃꯅꯥꯛꯇ ꯊꯝꯃꯝꯕ ꯄꯥꯝꯗ꯭ꯔꯕ ꯃꯥꯜꯂꯤ꯫ ꯆꯠꯂꯁꯤ꯫ ꯅꯄꯨꯔꯣꯏꯕ ꯑꯣꯏꯔꯒꯁꯨ ꯆꯥꯒꯤ ꯋꯥꯈꯜ ꯆꯦꯟꯕ ꯃꯥꯒꯤ ꯃꯅꯥꯛꯇ ꯅꯪ ꯂꯩꯍꯧꯕꯗꯣ ꯀꯩꯁꯨ ꯅꯨꯡꯉꯥꯏꯕ ꯐꯪꯉꯣꯏ꯫ ꯂꯥꯛꯑꯣ꯫" ꯏꯔꯩꯅꯨꯗꯣ ꯌꯥꯏꯔꯦꯜꯒꯤ ꯃꯅꯥꯛꯇꯗꯤ ꯆꯪꯁꯤꯟꯗꯦ꯫ ꯌꯥꯏꯁꯅꯥꯒꯤ ꯃꯅꯥꯛꯇ ꯇꯞꯅ ꯆꯪꯁꯤꯜꯂꯒ, "ꯅꯪꯒꯤ ꯅꯤꯡꯕ ꯊꯨꯡꯂꯅꯤ꯫ ꯑꯗꯨꯕꯨ ꯌꯥꯏꯁꯅꯥ, ꯅꯪꯁꯨ ꯅꯨꯄꯤꯅꯤ꯫ ꯅꯨꯄꯤꯒꯤ ꯑꯋꯥꯕꯗꯤ ꯅꯨꯄꯤꯅ ꯎꯒꯗꯧꯕꯅꯤ꯫ ꯃꯗꯨ ꯄꯨꯝꯕꯗꯣ ꯅꯪꯒꯤ ꯅꯐꯝꯗꯗꯤ ꯌꯥꯎꯗ꯭ꯔꯕ ꯃꯥꯜꯂꯤ꯫ ꯐꯔꯦ, ꯑꯩ ꯏꯔꯥꯏꯕꯛꯀꯤꯅꯤ ꯍꯥꯏꯅ ꯈꯟꯗꯣꯛꯂꯒꯦ꯫ ꯅꯨꯡꯉꯥꯏꯅ ꯂꯩꯖꯍꯧꯔꯣ꯫" ꯑꯁꯤ ꯍꯥꯏꯔꯝꯂꯒ ꯃꯄꯨꯔꯣꯏꯕꯗ ꯍꯟꯅ ꯌꯦꯡꯂꯝꯗ ꯃꯥꯂꯦꯝꯒꯤ ꯃꯥꯡ ꯊꯥꯗꯨꯅ ꯆꯠꯈꯤꯔꯝꯃꯤ꯫ ꯃꯥꯂꯦꯝꯁꯨ ꯍꯟꯅ ꯌꯦꯡꯂꯝꯗ ꯑꯗꯨꯃꯛ ꯏꯟꯅꯈ꯭ꯔꯦ꯫ ꯌꯥꯏꯔꯦꯜꯗꯣ ꯋꯥꯈꯜ ꯑꯃꯗꯤ ꯈꯜꯍꯧꯏ꯫ ꯐꯤꯕꯝꯗꯣ, ꯇꯧꯅꯔꯤꯕ ꯃꯑꯣꯡ ꯃꯇꯧꯗꯣ ꯇꯔꯥꯏ ꯇꯔꯥꯏꯕꯗꯤ ꯅꯠꯇ꯭ꯔꯕꯅꯤꯅ ꯃꯤꯠꯀꯨꯞꯇ ꯑꯅꯤꯗꯨꯅ ꯆꯠꯈꯤꯕꯗꯨ ꯌꯦꯡꯗꯨꯅ ꯂꯩ, ꯇꯨꯃꯤꯟ ꯂꯦꯞꯇꯨꯅ꯫ ꯌꯥꯏꯁꯅꯥꯒꯤꯗꯤ ꯅꯤꯡꯕ ꯊꯨꯡꯕ ꯍꯥꯏꯕꯗꯨ ꯑꯣꯏꯈ꯭ꯔꯦ꯫ ꯃꯥꯗꯤ ꯑꯅꯤꯗꯨꯅ ꯃꯈꯣꯏ ꯊꯅꯝꯂꯒ ꯆꯠꯈꯤꯕꯗꯨꯗ ꯍꯦꯟꯅ ꯍꯔꯥꯎꯔꯕꯅꯤ꯫ ꯑꯗꯨꯅ ꯐꯠꯇꯕꯒꯤ ꯍꯧꯅꯕꯤ ꯑꯗꯨꯃꯛ ꯏꯟꯁꯤꯜꯂꯤ꯫ "ꯐꯔꯕꯅꯤ ꯆꯠꯈ꯭ꯔꯤꯁꯦ, ꯋꯥꯏ ꯑꯃ ꯁꯪꯉꯤ꯫ ꯃꯈꯣꯏ ꯑꯅꯤꯅ ꯃꯣꯏꯅ ꯆꯠꯇꯅꯕꯨ ꯀꯗꯥꯏꯗꯅ ꯆꯠꯂꯝꯗꯣꯏꯅꯣ? ꯑꯦꯄꯥꯔꯠꯃꯦꯟ ꯑꯗꯨꯝ ꯂꯩꯔꯝꯃꯗꯧꯅꯤ꯫ ꯌꯨꯝꯅꯦꯁꯨ ꯅꯠꯇꯦ꯫ ꯑꯁ, ꯌꯥꯝꯕꯣ, ꯀꯩꯝ ꯈꯜꯂꯨꯔꯅꯨꯁꯦ꯫ ꯑꯩꯈꯣꯏ ꯑꯅꯤꯗ ꯍꯥꯟꯅ ꯅꯨꯡꯉꯥꯏꯔꯒ ꯂꯣꯏꯔꯦ꯫ ꯑꯅꯤꯁꯤꯅ ꯆꯠꯈ꯭ꯔꯤꯁꯦ ꯌꯦꯠꯂꯔꯣꯏꯗꯝꯅꯦ ꯑꯩꯈꯣꯏꯗ꯫" ꯌꯥꯏꯔꯦꯜꯗꯨ ꯈꯨꯝꯂꯛꯇꯦ, ꯇꯨꯃꯤꯟ ꯂꯦꯞꯇꯨꯅ ꯂꯩ꯫ ꯌꯥꯏꯁꯅꯥꯅ ꯃꯄꯥꯝ ꯃꯈꯨꯠꯅ ꯀꯣꯟꯁꯤꯜꯂꯛꯄ ꯑꯗꯨ ꯌꯥꯏꯔꯦꯜꯅ ꯇꯞꯅ ꯃꯈꯨꯠꯇꯨ ꯄꯥꯏꯔꯛꯀꯅꯨ ꯍꯥꯏꯕꯒꯨꯝ ꯐꯠ ꯂꯧꯊꯣꯛꯏ꯫ ꯅꯨꯄꯥ ꯃꯥꯅ ꯈꯖꯤꯛ ꯁꯛꯐꯝ ꯑꯣꯜꯂꯛꯄ ꯑꯗꯨꯗꯗꯤ ꯌꯥꯏꯁꯅꯥꯗꯨ ꯇꯧꯁꯤꯟꯅꯔꯦ꯫ "ꯌꯥꯝꯕꯣ, ꯀꯩꯗꯧꯔꯒꯦ? ꯂꯥꯛꯑꯣ, ꯏꯁꯤꯡ ꯁꯥꯟꯅꯔꯨꯁꯤ ꯂꯥꯛꯑꯣ, ꯐꯣꯇꯣ ꯑꯝꯇ ꯀꯥꯞꯄꯤꯌꯨ, IGꯗ ꯊꯥꯒꯠꯀꯦꯕ꯫ ꯂꯥꯛꯎꯁꯦ ꯌꯥꯝꯕꯣ, ꯆꯠꯂꯁꯤ ꯂꯥꯛꯑꯣ꯫" ꯌꯥꯏꯁꯅꯥꯅ ꯆꯤꯡ ꯆꯤꯡꯗꯨꯅ ꯌꯥꯏꯔꯦꯜꯕꯨ ꯏꯁꯤꯡꯂꯣꯝꯗ ꯄꯨꯊꯈꯤꯔꯝꯃꯤ꯫ ꯑꯅꯤꯗꯨꯁꯨ ꯑꯦꯄꯥꯔꯠꯃꯦꯟ ꯇꯝꯅ ꯂꯥꯛꯂꯦ꯫ ꯑꯦꯄꯥꯔꯠꯃꯦꯟ ꯌꯧꯔꯕꯗ ꯃꯥꯂꯦꯝꯅ, "ꯅꯐꯤ ꯅꯔꯣꯜ ꯅꯪꯒꯤ ꯄꯨꯔꯛꯄꯁꯤꯡꯗꯣ ꯂꯣꯏꯅ ꯌꯣꯝꯁꯤꯜꯂꯨ꯫" "ꯀꯗꯥꯏꯗ ꯆꯠꯁꯦ ꯍꯥꯏꯅꯣ, ꯇꯝꯆꯥ?" "ꯍꯧꯖꯤꯛꯃꯛ ꯌꯨꯝꯗ ꯊꯣꯛꯀꯗꯕꯅꯤ꯫ ꯁꯤꯗ ꯂꯩꯕꯒꯤ ꯀꯥꯟꯅꯕ ꯂꯩꯇꯦ꯫ ꯅꯪꯁꯨ ꯁꯤꯗ ꯂꯩꯍꯧꯕꯗ ꯀꯩꯁꯨ ꯅꯨꯡꯉꯥꯏꯔꯣꯏ꯫ ꯑꯗꯨꯅ ꯑꯩꯅ ꯊꯣꯛꯂꯤꯉꯩꯁꯤꯗ ꯄꯨꯂꯞ ꯊꯣꯛꯈ꯭ꯔꯁꯤ꯫" "ꯐ꯭ꯂꯥꯏꯠ ꯇꯤꯀꯦꯠ ꯀꯛꯄ ꯈꯣꯠꯄ ꯈꯤꯇꯪ ꯈꯨꯌꯧꯅꯔꯣꯏꯗ꯭ꯔꯣ? ꯆꯠꯂꯁꯦ, ꯍꯌꯦꯡ ꯑꯣꯏꯅ ꯆꯠꯁꯦ꯫ ꯑꯩ ꯃꯐꯝꯁꯤꯗ ꯑꯩꯁꯨ ꯀꯩꯁꯨ ꯂꯩꯅꯤꯡꯗꯦ꯫" "ꯀꯩꯁꯨ ꯈꯨꯌꯧꯅꯔꯣꯏ꯫ ꯀꯩꯗꯧꯕꯩ ꯈꯨꯌꯧꯅꯗꯣꯏꯅꯣ? ꯈꯨꯗꯛꯀꯤ ꯇꯤꯀꯦꯠ ꯀꯛꯄ ꯌꯥꯏ꯫ ꯁꯦꯜ ꯈꯔ ꯌꯥꯝꯃꯦ ꯍꯥꯏꯖꯕꯒꯤ ꯋꯥꯅꯤ꯫ ꯌꯥꯔꯦ, ꯑꯩꯈꯣꯏ ꯄꯟꯊꯔꯒꯨꯝꯁꯦ꯫ ꯂꯣꯏꯁꯤꯜꯂꯣ꯫ ꯑꯩ ꯑꯣꯟꯂꯥꯏꯟꯗꯒꯤ ꯇꯤꯀꯦꯠ ꯀꯛꯅꯕ ꯇꯧꯔꯒꯦ꯫ ꯂꯣꯏꯁꯤꯟꯕ ꯂꯣꯏꯔ ꯊꯣꯛꯂꯛꯑꯣ꯫ ꯑꯩꯁꯨ ꯑꯩꯒꯤ ꯀꯩ ꯀꯩꯅꯣ ꯈꯔ ꯑꯝꯇ ꯂꯣꯏꯁꯤꯜꯂꯨꯈꯤꯒꯦ꯫" "ꯍꯣꯏ꯫" ꯎꯄꯥꯏ ꯂꯩꯇꯦ, ꯌꯥꯕ ꯇꯥꯕꯅꯤ꯫ ꯃꯐꯝ ꯑꯁꯤꯗ ꯊꯤꯟꯊꯗꯨꯅ ꯂꯩꯍꯧꯕꯗ ꯃꯥꯒꯤ ꯅꯨꯡꯉꯥꯏꯐꯝ ꯂꯩꯔꯣꯏ꯫ ꯑꯗꯨꯅ ꯏꯔꯩꯅꯨꯅꯁꯨ ꯃꯌꯨꯝꯗ ꯊꯣꯛꯄꯁꯤꯗ ꯌꯥꯔꯦ꯫ ꯂꯣꯏꯁꯤꯟꯕ ꯂꯣꯏꯔꯕ ꯃꯇꯨꯡ ꯑꯅꯤꯗꯨ ꯍꯣꯏ ꯃꯥꯏ ꯍꯥꯏꯔꯝꯗ ꯑꯦꯄꯥꯔꯠꯃꯦꯟꯗꯣ ꯊꯥꯗꯣꯛꯇꯨꯅ ꯆꯠꯈꯤꯔꯝꯃꯤ꯫ ꯌꯥꯏꯁꯅꯥꯒ ꯍꯤꯌꯥꯏꯔꯦꯜꯒꯅ ꯍꯜꯂꯛꯄꯗꯗꯤ ꯃꯈꯣꯏ ꯑꯅꯤ ꯂꯩꯔꯝꯗ꯭ꯔꯦ꯫ ꯍꯤꯌꯥꯏꯔꯦꯜꯗꯣ ꯈꯖꯤꯛ ꯉꯛꯄꯗꯤ ꯐꯥꯎꯏ꯫ ꯀꯗꯥꯏꯗ ꯆꯠꯀꯅꯤ ꯈꯣꯠꯀꯅꯤꯁꯨ ꯀꯩꯝꯇ ꯍꯥꯏꯔꯝꯗ ꯍꯤꯌꯥꯏꯔꯦꯜꯗꯣ ꯃꯥ ꯃꯊꯥꯗꯤ ꯈꯔ ꯁꯥꯖꯔꯕꯅꯤ꯫ ꯐꯣꯟ ꯇꯧꯒꯗꯕꯁꯨ ꯇꯧꯅꯈ꯭ꯔꯤꯕ ꯃꯑꯣꯡ ꯑꯗꯨꯅ ꯃꯥ ꯐꯣꯟ ꯇꯧꯕꯁꯨ ꯉꯝꯗ꯭ꯔꯦ꯫ ꯑꯅꯤꯗꯨꯗꯤ ꯐ꯭ꯂꯥꯏꯠ ꯇꯤꯀꯦꯠ ꯀꯛꯂꯒ ꯑꯗꯨꯃꯛ ꯊꯣꯛꯈ꯭ꯔꯕꯅꯤ꯫ ꯈꯜꯂꯨ ꯈꯜꯂꯨꯔꯒ ꯃꯁꯥꯅ ꯃꯁꯥ ꯃꯔꯥꯜ ꯂꯩꯖꯔꯕꯒꯨꯝ ꯍꯤꯌꯥꯏꯔꯦꯜꯗꯣ ꯅꯨꯃꯤꯗꯥꯡꯒꯤ ꯆꯥꯛ ꯏꯁꯤꯡꯒ ꯑꯃꯠꯇ ꯆꯥꯗꯦ꯫ ꯏꯔꯩꯅꯨꯒꯤ ꯊꯣꯏꯅ ꯍꯦꯟꯅ ꯈꯟꯖꯤꯟꯕꯒꯤ ꯋꯥ ꯅꯠꯇꯦ, ꯃꯥꯒꯤ ꯃꯔꯨꯞꯀꯤ ꯈꯟꯕꯅꯤ꯫ ꯈꯪꯍꯧꯗꯕ ꯐꯤꯔꯦꯞ ꯑꯃ ꯂꯧꯈꯤꯕ ꯑꯁꯤꯗ ꯃꯥ ꯇꯁꯦꯡꯅ ꯉꯛꯄ ꯄꯣꯛꯂꯦ꯫ ꯌꯥꯏꯁꯅꯥ ꯍꯤꯌꯥꯏꯔꯦꯜꯒꯤ ꯃꯅꯥꯛ ꯆꯪꯁꯤꯜꯂꯛꯇꯨꯅ ꯇꯞꯅ ꯐꯝꯊꯔꯒ, "ꯏꯕꯣ, ꯆꯥꯛ ꯑꯝꯇ ꯂꯥꯝꯗ꯭ꯔꯕꯣ? ꯇꯨꯃꯤꯟꯅ ꯁꯨꯝ ꯂꯩꯁꯤꯜꯂꯤꯁꯤꯕꯣ? ꯑꯩꯗꯤ ꯄꯨꯛꯁꯦ ꯆꯥꯛ ꯂꯥꯝꯕꯗ ꯀꯩꯅꯣꯝ ꯇꯧꯔꯦ꯫ ꯌꯥꯗ꯭ꯔꯦ꯫ ꯀꯩꯅꯣꯝꯇ ꯆꯥꯁꯦ, ꯀꯩꯗꯧꯔꯒꯦ? ꯆꯥꯛ ꯊꯣꯡꯕꯗꯤ ꯇꯜꯂꯤ꯫ ꯑꯆꯥꯄꯣꯠꯂ ꯀꯩꯅꯣꯝꯃ ꯆꯥꯁꯦ꯫" ꯍꯤꯌꯥꯏꯔꯦꯜ ꯁꯣꯔ ꯑꯃ ꯇꯞꯅ ꯍꯣꯟꯗꯣꯛꯂꯒ, "ꯑꯩ ꯀꯩꯝꯇ ꯆꯥꯅꯤꯡꯗ꯭ꯔꯦ꯫ ꯑꯆꯥꯄꯣꯠ ꯑꯣꯔꯗꯔ ꯇꯧꯔꯒ ꯅꯪꯅ ꯆꯥꯅꯤꯡꯕꯗꯣ ꯆꯥꯔꯣ꯫ ꯉꯁꯤꯒꯤꯗꯤ ꯑꯩꯉꯣꯟꯗ ꯋꯥ ꯀꯥ ꯍꯦꯟꯅ ꯉꯥꯡꯉꯅꯨ꯫ ꯑꯩ ꯀꯣꯛꯁꯦ ꯇꯨꯃꯤꯟꯅ ꯑꯝꯇ ꯄꯣꯊꯥꯒꯦ꯫" ꯑꯁꯤ ꯍꯥꯏꯔꯝꯂꯒ ꯍꯤꯌꯥꯏꯔꯦꯜꯗꯣ ꯌꯥꯏꯁꯅꯥꯗ ꯍꯟꯅ ꯌꯦꯡꯂꯝꯗꯕ ꯃꯈꯩ ꯃꯈꯣꯏꯒꯤ ꯔꯨꯝꯗ ꯆꯪꯈꯤꯔꯝꯃꯤ꯫